ไอ้บุลอยบะไลมาบะนันไอ้บุลอยบะอินิงเท่าโยลบดกันบิวลาลบดงักบิวตักปีสิโดงัมบะเกเกมวยรังไอ้คอยกิดีมุกนากังเจยลำเจลนัตนาไลบากิโอยบะอาชาวบะราวกุไม่ไลเตโดชาจิบูไลเอลกิชิตายกงบะไลทงพาลดุนาชานูนิงอลชิงนาโลกตากตะคุมดุนาเลมไลงาพารกาตาราชักชานาดุนาคุณทักคุณข้ากิชานูนิงอลชิงชูกางชินาดุนาลอยจะนิงอลลักพกิกางชังดากางชานาเครมวยรังกินาฮาปักหังอาหัลลมันปุ่มนามักนาคุณทักคุณข้ากิปนากังใจเชนบิวไลบากิคุมให้โอเฮนชีมุงนากังใจอุรักตบะชาฮีคุมจาอันนี้เฮลักเลไฮดุนาอันนี้ติลเลงังนาเรอหุมติลเลชวนาเรangam bana tak piribadu yamna chumi adu sanau tongi khunthak pana asina khajiktang nopagum tawba angom nongba ke lamba laitabasida inauna tang jamairup nabadu yengba nungai taduna kadaino haiduna khangbani adu laibak ki oiba harau kumhainina sanau tonga tanabiu manabu yarabadi aidi yade yai Pagani ining thau Kege Moirang Laibak Ashi Kuntak Kunka Pana Kangjei Sanaba Matam Yaure Naha Sing the Salamba Kayashu Pakang Sharep Pava Yauram Lagani Kumshidi Kuntak Kunkagi Pana Kangjei Sanahansi Kanjababu Wangon Ning Togi Pukning da Kari Kanbi Balaibagi Chumi Angam Manatak Piribadu Lebaki Oiba Harau Kumhidi Mungna Kangjei Lamjel Kaktani Adubu Ngamba Aigi Kuntak Pana Asida Lajay Oiriba Pari Namujamana Mapangal Kajik Shonba Sida Nongban Yelamba Paduna Kangjei Sanavada Kumhai Mapung Paroidra Haine Kanjabagi Wanida Manao Ibungo Shauba Nong Thon Lighting a Pai Mapukning Wabigano Hayeng Koro Matang Nongja Sidi Laibak Kumhai Nongai Hanaba Lamba Shana Shinjagani Manao Ibungo Angam Manabu Lebaki Kumhai Nungainava Lamba Sana Sindiki Haidavadi Aigidika Shuyaningdava Lejadida Manao Ibungo Nashu Ayaba Bibiravanina Kuntak Kunka Kangjei Shanaragani Haina Shagol Pau Taduna Laibak Shin Batungna Kangleirol Angam Manasi Pai Haibado Adu Hector Toviro Isemgi ibungo nongyay nangna piklingaydadi isemgi nakta lengdana layduna sanaydo thongal wangwa lande hojikti napangal sare pharakpasida isemdi nongma nongmagi waba henjilakli khunthak khunkha sanagadawriba pana kangjei asi nongyay nangdi nahanina yingninglinido isemdi kangjei paw tabada mipaire isemgi ibungo kangjei sanaba yengba chatkanuko Palem sakpi ichemhal nadu ningthok chatcharoi jingnabiganu Ipa ibungo ngasi panthau na kige jairak-tagi thau kumlakpada maithong langsinna wakhal polum pubiribabu leibak ningthaugi oiba kari aruba wafam leibibage namomda singnadana takpiyudo panthau Ipagi Langnen Charai Hal Leibaki Oiba Aruba Wafam Di Karisu Leite Kumsi Shu Kuntak
ꯈꯨꯟꯈꯥꯒꯤ ꯄꯅꯥ ꯀꯥꯡꯖꯩ ꯁꯥꯟꯅꯒꯗꯧꯔꯤ ꯅꯄꯜꯂꯤ ꯕꯨꯡꯉꯣꯒꯤ ꯄꯅꯥꯗꯤ ꯑꯉꯣꯝ ꯅꯣꯡꯕꯥꯜꯅ ꯀꯥꯡꯖꯩꯔꯣꯏ ꯑꯣꯏꯕꯅꯤꯅ ꯈꯨꯟꯈꯥ ꯄꯅꯥꯅ ꯈꯨꯟꯊꯛꯄꯨ ꯃꯨꯛꯅ ꯀꯥꯡꯖꯩ ꯂꯝꯖꯦꯜꯗ ꯊꯪꯅ ꯊꯪꯅꯅ ꯊꯣꯏꯔꯛꯄꯁꯤ ꯆꯍꯤ 63 ꯁꯨꯔꯦꯗꯣ ꯀꯨꯝꯁꯤꯒ ꯊꯣꯏꯔꯕꯗꯤ ꯆꯍꯤ 19 ꯁꯨꯔꯒꯅꯤ ꯈꯜꯂꯨꯕꯗ ꯏꯄꯥꯅ ꯏꯇꯣꯝꯇ ꯏꯀꯥꯏꯖꯗꯨꯅ ꯇꯧꯕꯅꯤ ꯍꯟꯗꯛꯇꯤ ꯏꯄꯥꯗꯤ ꯄꯅꯥ ꯀꯥꯡꯖꯩ ꯌꯦꯡꯕ ꯆꯠꯂꯔꯣꯏꯒꯦ ꯀꯦꯒꯦ ꯃꯤꯌꯥꯝ ꯃꯃꯥꯡꯗ ꯇꯥꯡꯖ ꯃꯥꯏꯔꯨꯞꯅꯒꯅꯤ ꯏꯄꯥ ꯏꯕꯨꯡꯉꯣ ꯄꯥꯏ ꯃꯅꯨꯡꯗ ꯆꯤꯡꯅꯕꯒꯤ ꯏꯊꯛ ꯏꯄꯣꯝ ꯂꯥꯡꯗꯨꯅ ꯑꯋꯥ ꯁꯛꯂꯣꯟ ꯄꯨꯕꯤꯒꯅꯨ ꯄꯟꯊꯧꯅ ꯍꯣꯠꯅꯔꯦꯡ ꯁꯤꯟꯖꯗꯨꯅ ꯅꯃꯣꯝꯅ ꯑꯃꯠꯇ ꯋꯥꯠꯇꯅ ꯍꯣꯠꯅꯖꯒꯅꯤ ꯄꯟꯊꯧꯒꯤ ꯅꯃꯥꯏ ꯈꯨꯍꯟꯖꯔꯣꯏ ꯏꯄꯥꯒꯤ ꯈꯨꯟꯊꯛ ꯄꯅꯥꯁꯤꯡꯕꯨ ꯃꯤꯔꯥꯏꯒꯅꯨꯀꯣ ꯃꯥꯏꯊꯤꯔꯕꯁꯨ ꯇꯥꯎꯖꯤꯡ ꯍꯩꯔꯥꯡ ꯅꯤꯡꯊꯤꯅ ꯄꯤꯖꯗꯨꯅ ꯃꯈꯣꯏꯒꯤ ꯃꯄꯨꯛꯅꯤꯡ ꯊꯧꯒꯠꯄꯤꯌꯨ ꯏꯄꯥ ꯏꯆꯥꯒꯤ ꯃꯥꯏ ꯆꯣꯞꯍꯟꯕ ꯌꯥꯕ ꯅꯠꯇꯦꯀꯣ ꯐꯒꯅꯤ ꯄꯟꯊꯧ ꯃꯖꯥꯏꯕꯦꯝꯃ ꯂꯦꯡꯁꯤꯟꯕꯤꯔꯛꯎ ꯃꯖꯥꯏꯕꯦꯝꯃ ꯂꯥꯏꯔ ꯁꯪꯗ ꯂꯦꯡꯕꯤꯔꯛꯄꯕꯨ ꯀꯔꯤ ꯀꯔꯝꯕ ꯑꯊꯨꯕ ꯄꯥꯎ ꯂꯩꯕꯤꯕꯒꯦ ꯃꯖꯥ ꯏꯕꯦꯝꯃ ꯂꯦꯡꯕꯤꯔꯛꯂꯤꯕ꯭ꯔꯥ ꯂꯥꯛꯆꯔꯤ ꯏꯕꯨꯡꯉꯣꯇꯣꯟ ꯃꯖꯥꯏꯕꯦꯝꯃ ꯅꯄꯨ ꯅꯅꯥꯏꯅ ꯆꯥꯅꯕ ꯅꯇꯥꯒꯤ ꯏꯪꯈꯣꯜꯗ ꯍꯧꯕ ꯇꯥꯎꯖꯤꯡ ꯍꯩꯔꯥꯡ ꯈꯔ ꯍꯦꯛꯆꯔꯨꯈꯤꯒꯦ ꯂꯩꯕꯤꯔꯝꯃꯨ ꯐꯒꯅꯤ ꯏꯇꯥ ꯏꯕꯨꯡꯉꯣꯇꯣꯟꯗ ꯀꯔꯤꯒꯨꯝꯕ ꯌꯥꯋꯥ ꯑꯃꯠꯇ ꯍꯥꯏꯖꯒꯦ ꯍꯥꯏꯗꯅ ꯂꯥꯛꯄꯅꯦ ꯀꯔꯤ ꯀꯣꯂꯣꯏꯕꯤꯒꯗꯕꯅꯣ ꯍꯌꯦꯡꯗꯤ ꯈꯨꯟꯊꯛ ꯈꯨꯟꯈꯥ ꯄꯅꯥ ꯀꯥꯡꯖꯩ ꯁꯥꯟꯅꯒꯗꯧꯔꯤ ꯑꯩꯈꯣꯏꯒꯤ ꯈꯨꯟꯊꯛꯀꯤ ꯄꯅꯥ ꯑꯁꯦ ꯅꯣꯞꯄꯦ ꯀꯥꯡꯖꯩ ꯈꯔ ꯌꯥꯎꯕꯤꯌꯨ ꯍꯥꯏꯗꯅ ꯅꯦꯛꯆꯕ ꯂꯥꯛꯆꯔꯤꯕꯅꯤ ꯑꯩꯗꯤ ꯀꯥꯡꯖꯩ ꯍꯩꯖꯗꯦ ꯌꯥꯎꯕ ꯉꯝꯖꯔꯣꯏ ꯅꯣꯡꯕꯥꯟꯒꯤ ꯂꯝꯕꯥ ꯂꯩꯇ꯭ꯔꯗꯨꯅ ꯀꯥꯡꯖꯩ ꯁꯥꯟꯅꯗꯕ ꯇꯥꯔꯛꯂꯕꯗ ꯊꯣꯏꯕꯤ ꯑꯩꯅ ꯅꯣꯡꯕꯥꯟꯒꯤ ꯂꯝꯕꯥ ꯄꯤꯒꯅꯤ ꯄꯤꯗ꯭ꯔꯒꯅ ꯊꯣꯏꯕꯤ ꯑꯩ ꯏꯁꯥꯃꯛ ꯌꯥꯎꯒꯅꯤ ꯍꯥꯏꯔꯨꯕꯗꯒꯤ ꯈꯨꯟꯊꯛꯀꯤ ꯀꯥꯡꯖꯩꯔꯣꯜꯁꯤꯡꯅ ꯑꯩꯕꯨ ꯀꯥꯡꯖꯩꯔꯣꯏ ꯑꯣꯏꯅ ꯍꯥꯞꯈ꯭ꯔꯕꯅꯤ ꯅꯨꯄꯤꯖꯥ ꯑꯣꯏꯕꯤ ꯑꯩꯍꯥꯛꯇꯤ ꯏꯄꯥꯡꯒꯜ ꯏꯊꯧꯅꯥꯁꯨ ꯂꯩꯖꯗꯦ ꯑꯩꯅ ꯍꯥꯏꯖꯕꯗ ꯏꯕꯨꯡꯉꯣꯇꯣꯟꯅ ꯌꯥꯕꯤꯔꯛꯀꯅꯤ ꯈꯟꯅ ꯊꯧꯅꯥ ꯐꯅ ꯂꯩꯕꯥꯛ ꯃꯤꯌꯥꯝ ꯃꯃꯥꯡꯗ ꯆꯣꯡꯊꯣꯛꯇꯨꯅ ꯂꯥꯎꯖꯔꯨꯕꯅꯤ ꯃꯇꯨꯡꯗ ꯌꯥꯎꯕꯤꯗ꯭ꯔꯕꯁꯨ ꯍꯌꯦꯡꯒꯤ ꯀꯥꯡꯖꯩ ꯑꯁꯤꯗꯗꯤ ꯌꯥꯎꯕꯤꯗꯕ ꯌꯥꯗꯦ ꯏꯆꯦꯝꯅ ꯌꯥꯗꯦ ꯑꯩ ꯌꯥꯎꯕ ꯉꯝꯖꯔꯣꯏ ꯍꯟꯗꯛꯇꯤ ꯅꯤꯡꯉꯣꯜꯕꯨ ꯅꯨꯡꯁꯤꯕꯤ ꯅꯨꯡꯁꯤꯕꯤꯗꯦ ꯆꯞ ꯆꯥꯅ ꯈꯪꯖꯔꯒꯦ ꯊꯣꯏꯕꯤ ꯑꯩꯕꯨ ꯅꯨꯡꯁꯤꯕꯤꯔꯒ ꯀꯥꯡꯖꯩ ꯌꯥꯎꯕꯤꯌꯨ ꯅꯨꯡꯁꯤꯕꯤꯗ꯭ꯔꯒ ꯇꯣꯛꯄꯤꯌꯨ ꯂꯥꯏꯕꯛ ꯆꯥꯎꯕꯤ ꯑꯩꯗꯤ ꯄꯣꯛꯃꯤꯟꯅꯕ ꯏꯆꯤꯜ ꯏꯄ꯭ꯋꯥ ꯀꯅꯥꯁꯨ ꯂꯩꯖꯗꯕꯅꯤꯅ ꯁꯤꯔꯝꯗꯥꯏꯗ ꯃꯥꯌꯣꯛ ꯌꯥꯅꯕ ꯆꯣꯡꯊꯣꯛꯄꯤꯔꯛꯅꯕ ꯀꯦꯒꯦ ꯃꯣꯏꯔꯥꯡ ꯂꯩꯕꯥꯛꯇ ꯀꯅꯥꯁꯨ ꯂꯩꯖꯗꯦ ꯂꯥꯏꯔꯕꯤ ꯅꯇꯥꯗꯤ ꯀꯔꯤꯁꯨ ꯍꯥꯞꯅꯤꯡꯉꯥꯏ ꯂꯩꯖꯗꯦ ꯂꯥꯏꯔꯕꯤ ꯑꯩꯒꯤ ꯏꯪꯈꯣꯜꯗ ꯍꯧꯕ ꯍꯩꯔꯥ ꯑꯁꯦ ꯂꯧꯁꯤꯟꯕꯤꯌꯨ ꯃꯖꯥꯏꯕꯦꯝꯃ ꯏꯇꯥꯒꯤ ꯌꯨꯝꯗ ꯂꯥꯛꯄꯗꯤ ꯑꯇꯩ ꯑꯃꯒꯤ ꯅꯠꯇꯦꯗꯣ ꯍꯌꯦꯡ ꯃꯄꯥꯜ ꯀꯥꯡꯖꯩꯕꯨꯡꯗ ꯈꯨꯟꯊꯛ ꯈꯨꯟꯈꯥꯒꯤ ꯄꯅꯥ ꯀꯥꯡꯖꯩ ꯁꯥꯟꯅꯒꯗꯧꯔꯤ ꯏꯄꯥꯒꯤ ꯈꯨꯟꯊꯛ ꯄꯅꯥꯁꯤꯡꯒꯤ ꯆꯥꯅ ꯊꯛꯅꯕ ꯑꯩꯅ ꯂꯥꯡꯒꯗꯧꯔꯤ ꯑꯗꯨꯗ ꯏꯇꯥꯁꯨ ꯌꯥꯎꯕꯤꯌꯨ ꯍꯥꯏꯖꯒꯦ ꯍꯥꯏꯗꯅ ꯂꯥꯛꯄꯅꯤ ꯑꯗꯨꯒ ꯏꯇꯥꯒꯤ ꯅꯗꯨ ꯅꯤꯡꯊꯧꯗꯤ ꯍꯌꯦꯡꯗꯤ ꯌꯨꯝ ꯁꯪꯍꯟꯕꯤꯌꯨ ꯈꯔꯥꯏ ꯊꯣꯡꯒꯥꯜ ꯂꯥꯜꯍꯟꯕꯤꯒꯅꯨ ꯏꯇꯥꯗꯤ ꯉꯟꯇꯥꯅ ꯂꯥꯛꯄꯤꯌꯨꯀꯣ ꯃꯖꯥꯏꯕꯦꯝꯃ ꯊꯦꯡꯂꯦ ꯄꯣꯊꯥꯅꯕ ꯇꯧꯕꯤꯔꯣ
ꯍꯌꯦꯡꯗꯤ ꯀꯥꯡꯖꯩ ꯌꯦꯡꯕ ꯆꯠꯅꯕ ꯑꯌꯨꯛ ꯉꯟꯅ ꯌꯥꯍꯧꯒꯦ ꯍꯥꯏꯔꯅꯤ꯫ ꯇꯔꯥ ꯆꯥꯛꯁꯨ ꯆꯥꯈꯤꯗ꯭ꯔꯦ꯫ ꯏꯇꯥꯅ ꯑꯋꯥ ꯄꯣꯠꯂꯨꯝ ꯄꯨꯕꯗ ꯎꯕꯗ ꯅꯇꯥ ꯑꯩꯁꯨ ꯂꯩꯇꯥꯐꯝ ꯈꯪꯗ꯭ꯔꯦ꯫ ꯁꯦꯅꯨ, ꯍꯌꯦꯡꯒꯤ ꯅꯨꯃꯤꯠ ꯑꯁꯤ ꯌꯧꯔꯛꯀꯅꯤ ꯈꯟꯕꯗ ꯑꯩꯗꯤ ꯃꯤꯀꯨꯞ ꯑꯃ ꯐꯥꯎꯕ ꯄꯣꯊꯥꯅ ꯂꯩꯕ ꯉꯝꯗ꯭ꯔꯤ꯫ ꯍꯟꯗꯛꯁꯨ ꯈꯨꯟꯈꯥꯅ ꯄꯥꯟꯖꯟ ꯆꯟꯈꯤꯗꯨꯅ ꯈꯨꯟꯊꯛ ꯃꯆꯥ ꯑꯩꯈꯣꯏꯕꯨ ꯃꯥꯏꯊꯤꯕ ꯄꯤꯔꯝꯂꯅꯤꯗꯣ꯫ ꯆꯍꯤ 7 ꯃꯅꯝ ꯂꯩꯕꯥꯛ ꯇꯥꯔꯛꯇ꯭ꯔꯕ ꯑꯉꯣꯝ ꯅꯣꯡꯕꯥꯟꯅ ꯃꯥꯒ ꯂꯝꯕꯥ ꯄꯥꯕꯤꯅꯕ ꯂꯩꯇ꯭ꯔꯦ ꯃꯇꯥꯒꯨꯝ ꯊꯣꯏꯅ ꯅꯥꯄꯜ ꯀꯥꯅ ꯁꯥꯟꯅꯕꯗꯣ ꯊꯣꯏꯕꯤ ꯑꯩꯗꯤ ꯌꯦꯡꯖꯅꯤꯡꯗꯦꯗ ꯏꯇꯥ꯫ ꯃꯆꯥꯏꯕꯦꯝꯃ, ꯃꯗꯨꯒꯤ ꯊꯣꯏꯅ ꯍꯦꯟꯅ ꯋꯥꯕꯤꯔꯨꯔꯅꯨ꯫ ꯆꯤꯡꯉꯨ ꯃꯥꯒꯤ ꯅꯣꯡꯗꯝ ꯈꯣꯟ ꯌꯦꯡꯂꯁꯤ꯫ ꯀꯅꯥꯅ ꯈꯪꯕꯅꯣ ꯑꯉꯣꯝ ꯅꯣꯡꯕꯥꯟꯒ ꯂꯝꯕꯥ ꯄꯥꯒꯦ ꯍꯥꯏꯗꯅ ꯃꯊꯧꯅꯥ ꯂꯩꯕ ꯇꯝꯕ ꯑꯃ ꯆꯣꯡꯊꯣꯔꯛꯄꯁꯨ꯫ ꯋꯥꯈꯜ ꯋꯥꯅ ꯂꯩꯕꯒꯤ ꯃꯍꯨꯠ ꯏꯕꯨꯙꯧꯕꯨ ꯊꯧꯅꯤꯖꯧꯋꯣ꯫ ꯄꯣꯊꯥꯅꯕ ꯇꯧꯔꯁꯤ ꯃꯆꯥꯏꯕꯦꯝꯃ꯫ ꯍꯣꯏ ꯍꯣꯏ, ꯅꯪꯁꯨ ꯄꯣꯊꯥꯖꯔꯨꯔꯣ ꯁꯦꯅꯨ꯫ ꯑꯩꯁꯨ ꯃꯤꯠ ꯎꯏꯁꯤꯟꯗꯨꯅ ꯇꯨꯝꯊꯕ ꯌꯥꯕ꯭ꯔꯥ ꯌꯦꯡꯂꯒꯦ꯫ ꯍꯟꯗꯛ ꯀꯨꯝꯁꯤꯒꯤ ꯀꯥꯡꯖꯩ ꯑꯁꯤꯗꯤ ꯀꯨꯝꯍꯩ ꯅꯨꯡꯉꯥꯏꯗꯧꯔꯤꯀꯣ꯫ ꯌꯨꯝꯊꯣꯡ ꯈꯨꯗꯤꯡꯒꯤ ꯃꯤ ꯑꯃꯠꯇ ꯍꯦꯛ ꯆꯤꯊꯗꯅ ꯆꯠꯅꯩ ꯍꯥꯏꯋꯥꯅꯤ꯫ ꯍꯥꯏꯒꯨꯝꯗꯅ ꯍꯟꯗꯛꯇꯤ ꯂꯝꯕꯤ ꯁꯣꯔꯣꯛꯀꯁꯦ ꯃꯤꯅ ꯀꯤꯔꯤꯛ ꯀꯤꯔꯤꯛ ꯍꯦꯠ ꯏꯅꯩ꯫ ꯃꯃꯥꯡ ꯆꯍꯤꯁꯤꯡꯗꯒꯤ ꯍꯟꯗꯛꯅ ꯌꯥꯝꯅ ꯍꯦꯟꯅ ꯅꯨꯡꯉꯥꯏꯕ ꯍꯦꯟꯒꯗꯧꯔꯤꯕꯅꯤ꯫ ꯈꯣꯡꯂꯩ ꯈꯔ ꯌꯥꯡꯁꯤꯟꯁꯦ꯫ ꯂꯥꯛꯑꯣ, ꯅꯈꯣꯏꯕꯨ ꯋꯥꯔꯤꯗꯨ ꯀꯣꯟꯅ ꯑꯃꯨꯛ ꯁꯥꯟꯅꯔꯣ꯫ ꯃꯃꯥꯡꯗꯒ ꯐꯝꯕ ꯅꯪꯍꯧꯗ꯭ꯔꯕꯗꯤ ꯀꯨꯝꯍꯩ ꯌꯦꯡꯕ ꯅꯨꯡꯉꯥꯏꯇꯦꯀꯣ꯫ ꯍꯣꯏꯗ, ꯅꯪꯅ ꯀꯨꯝꯍꯩ ꯌꯦꯡꯕꯗ ꯃꯥꯡ ꯊꯥꯕ ꯄꯥꯝꯖꯕꯁꯤꯅ꯫ ꯃꯆꯥꯏꯕꯦꯝꯃ, ꯏꯅꯤꯡꯊꯧꯁꯨ ꯂꯥꯛꯂꯔꯣꯏ ꯍꯥꯏꯅ ꯇꯥꯛꯄꯤꯔꯛꯂꯦ꯫ ꯀꯥꯡꯖꯩ ꯁꯥꯟꯅꯕ ꯑꯁꯤꯕꯨ ꯍꯧꯕ ꯌꯥꯔꯗ꯭ꯔꯅꯦ? ꯏꯄꯥꯒꯤ ꯃꯅꯥꯏ, ꯉꯁꯤ ꯀꯣꯔꯧꯗꯤ ꯏꯄꯜ ꯅꯤꯡꯊꯧꯁꯨ ꯄꯟꯊꯧ ꯑꯄꯣꯛꯄꯁꯨ ꯂꯦꯡꯂꯛꯂꯔꯣꯏ꯫ ꯏꯄꯟ ꯄꯟꯊꯧꯅ ꯊꯣꯏꯕꯤ ꯑꯩꯉꯣꯟꯗ ꯁꯤꯟꯅꯔꯝꯂꯦ꯫ ꯀꯥꯡꯖꯩ ꯍꯧꯅꯕ ꯇꯧꯔꯁꯤ꯫ ꯐꯒꯅꯤ ꯃꯆꯥꯏꯕꯦꯝꯃ꯫ ꯃꯈꯣꯏꯒꯤ ꯀꯥꯡꯖꯩ ꯁꯥꯟꯅꯕ ꯑꯁꯤ ꯑꯣꯟꯊꯣꯛꯅꯗꯤ ꯌꯦꯡꯅꯤꯡꯈ꯭ꯔꯦꯗ꯫ ꯑꯗꯨꯕꯨ ꯏꯆꯦꯝꯍꯜꯅꯗꯤ ꯊꯣꯡꯒꯥꯜ ꯋꯥꯡꯃ ꯂꯥꯜꯂꯛꯀꯅꯨ, ꯀꯥꯡꯖꯩ ꯌꯦꯡꯕ ꯂꯥꯛꯀꯅꯨ ꯍꯥꯏꯔꯝꯃꯤ꯫ ꯌꯦꯡꯗꯤ ꯌꯦꯡꯅꯤꯡꯈ꯭ꯔꯦꯗ꯫ ꯑꯩꯕꯨ ꯏꯆꯦꯝꯍꯜ ꯈꯪꯍꯟꯗꯅ ꯀꯥꯡꯖꯩ ꯌꯦꯡꯕ ꯑꯁꯤ ꯆꯠꯂꯨꯔꯁꯤꯔꯥ? ꯄꯂꯦꯝ ꯁꯛꯄꯤ ꯏꯆꯦꯝꯍꯜꯗ ꯑꯩꯅ ꯑꯣꯏꯗꯕ ꯉꯥꯡꯕ ꯍꯥꯏꯕꯁꯦ ꯑꯆꯨꯝꯕ ꯊꯕꯛ ꯅꯠꯇꯦ꯫ ꯑꯗꯨꯕꯨ ꯀꯥꯡꯖꯩ ꯑꯁꯤ ꯑꯣꯟꯊꯣꯛꯅ ꯌꯦꯡꯅꯤꯡꯈ꯭ꯔꯦꯗ꯫ ꯀꯥꯡꯖꯩ ꯍꯧꯔꯁꯦ! ꯀꯥꯡꯖꯩ ꯍꯧꯔꯁꯦ! ꯀꯥꯡꯖꯩ ꯍꯧꯔꯁꯦ! ꯑꯩꯅ ꯉꯁꯤ ꯀꯥꯡꯖꯩ ꯌꯦꯡꯕꯁꯤ ꯆꯠꯇ꯭ꯔꯕꯗꯤ ꯃꯆꯥ ꯏꯕꯦꯝꯃ ꯊꯣꯏꯕꯤꯅ ꯑꯩꯕꯨ ꯋꯥꯔꯧꯈ꯭ꯔꯒꯅꯤ꯫ ꯏꯆꯦꯝꯍꯜꯅ ꯊꯣꯡꯒꯥꯜ ꯋꯥꯡꯃ ꯂꯥꯟꯒꯅꯨ ꯇꯥꯛꯄꯤꯔꯝꯂꯦ꯫ ꯃꯆꯥ ꯏꯕꯦꯝꯃꯅ ꯀꯥꯡꯖꯩ ꯌꯦꯡꯕ ꯈꯣꯡꯗꯣꯏꯔꯛꯇꯕ ꯌꯥꯔꯣꯏ ꯇꯥꯛꯄꯤꯔꯝꯂꯦ꯫ ꯏꯆꯦꯝꯅ ꯆꯩꯕꯗꯤ ꯂꯥꯜꯂꯤ ꯉꯥꯛꯄꯤꯌꯨ ꯍꯥꯏꯖꯔꯒ ꯏꯔꯥꯜ ꯑꯁꯤ ꯁꯣꯏꯗꯅ ꯉꯥꯛꯄꯤꯒꯅꯤ꯫ ꯃꯆꯥ ꯏꯕꯦꯝꯃꯅ ꯁꯥꯎꯈ꯭ꯔꯕꯗꯤ ꯊꯧꯗꯨ ꯅꯨꯡꯅ ꯇꯦꯛꯈ꯭ꯔꯒ ꯁꯝꯕ ꯌꯥꯗꯕꯒꯨꯝ ꯊꯦꯝꯕ ꯌꯥꯔꯔꯣꯏ, ꯍꯥꯏꯖꯔꯕꯁꯨ ꯇꯥꯕꯤꯔꯔꯣꯏ꯫ ꯐꯔꯦ, ꯊꯣꯛꯑꯕ ꯑꯃ ꯂꯥꯛꯆꯔꯁꯅꯤ꯫ ꯀꯥꯡꯖꯩ ꯌꯦꯡꯕ ꯑꯁꯤ ꯆꯠꯂꯨꯔꯒꯦ꯫
ꯅꯨꯡꯉꯥꯏꯔꯦꯗ ꯍꯟꯗꯛꯀꯤ ꯆꯍꯤ ꯑꯁꯤꯁꯨ ꯅꯣꯡꯕꯥꯟ ꯑꯩꯒ ꯂꯝꯕꯥ ꯄꯥꯕꯤꯅꯕ ꯈꯨꯟꯊꯛ ꯃꯆꯥ ꯑꯃꯠꯇ ꯊꯣꯛꯂꯛꯇ꯭ꯔꯦ ꯃꯆꯥ ꯏꯕꯦꯝꯃꯅ ꯂꯨꯆꯤꯡꯗꯨꯅ ꯀꯦꯒꯦ ꯃꯣꯏꯔꯥꯡ ꯂꯩꯕꯥꯛꯀꯤ ꯂꯩꯁꯥꯕꯤ ꯃꯌꯥꯝ ꯑꯃ ꯀꯥꯡꯖꯩ ꯌꯦꯡꯂꯤꯕ ꯑꯁꯤꯒꯤ ꯃꯃꯥꯡꯗ ꯅꯣꯡꯕꯥꯟ ꯑꯩꯒꯤ ꯏꯇꯤꯛ ꯊꯧꯅꯥ ꯑꯁꯤ ꯎꯠꯍꯧꯔꯒꯦ ꯅꯣꯡꯕꯥꯟꯅ ꯄꯥꯟꯖꯤꯟ ꯆꯟꯈ꯭ꯔꯦ ꯅꯨꯡꯉꯥꯏꯔꯦꯗꯀꯣ ꯏꯕꯨꯡꯉꯣ ꯁꯦꯂꯨꯝꯕꯒ ꯂꯝꯕꯥ ꯄꯥꯕꯤꯅꯕ ꯃꯤꯕꯨ ꯂꯩꯇꯦꯗ ꯄꯥꯊꯧ ꯊꯣꯡꯂꯦ ꯈꯨꯟꯈꯥꯒꯤ ꯁꯥꯟꯅꯔꯣꯏꯁꯤꯡ ꯑꯁꯤꯅ ꯂꯥꯛꯆꯕ ꯍꯦꯟꯃꯟꯕ ꯑꯁꯤꯗ ꯀꯥꯡꯖꯩꯁꯦ ꯌꯦꯡꯕ ꯅꯨꯡꯉꯥꯏꯇ꯭ꯔꯦꯗ ꯑꯁꯦꯡꯕꯅꯤ ꯄꯥꯊꯧ ꯅꯣꯡꯕꯥꯟꯒꯤ ꯃꯇꯧ ꯑꯁꯤ ꯈꯔ ꯈꯖꯤꯛ ꯍꯦꯟꯃꯜꯂꯤ ꯏꯅꯤꯡꯊꯧꯒ ꯋꯥꯡꯒꯣꯟ ꯅꯤꯡꯊꯧꯒ ꯂꯥꯛꯂꯔꯣꯏ ꯍꯥꯏꯔꯤꯁꯤꯕꯨ ꯑꯁꯦꯡꯕ꯭ꯔꯅꯦ ꯄꯥꯊꯧ ꯃꯖꯥ ꯏꯕꯦꯝꯃ ꯂꯥꯡꯂꯦꯟ ꯊꯣꯏꯕꯤꯒꯤ ꯌꯥꯊꯪ ꯃꯇꯨꯡ ꯏꯟꯅ ꯅꯨꯃꯤꯠ ꯌꯨꯡꯕ ꯃꯇꯨꯡꯗꯒꯤ ꯀꯥꯡꯖꯩ ꯍꯧꯖꯤꯜꯂꯝꯃꯦꯗꯣ ꯑꯗꯨꯒ ꯋꯥꯡꯒꯣꯟ ꯅꯤꯡꯊꯧꯒ ꯏꯅꯤꯡꯊꯧꯒꯗꯤ ꯂꯥꯛꯀꯗꯕ ꯃꯥꯟꯗ꯭ꯔꯦꯗꯣ ꯄꯥꯊꯧ ꯌꯦꯡꯉꯨꯅꯦꯍꯦ ꯄꯥꯊꯧ ꯈꯨꯟꯈꯥꯒꯤ ꯑꯉꯣꯝ ꯅꯣꯡꯕꯥꯟ ꯑꯁꯦ ꯁꯤꯅꯤ ꯅꯥꯅꯤ ꯈꯪꯗ꯭ꯔꯦꯅꯦꯍꯦ 이야, 빠타우. angom nongban gi matau wasidi henmalina itaw. Laibak kumay oinanaba sanaba natte. Misi mina yaw batare da na pataw. Mazai bema, somda amukta mineng sangkai biyo. Miyam marak asida lepliba chung phiral charaba tamba asya. Masak hangbibra yengo. Ipu, somda amukta lakpiyo. Majai bema, kari takpigadaba. Ipu, ngasigi pana Kangjei asibu kumhay nungaynaba sinbiba yadabro. Majai bema, Moirang da Nongban ga lamba pabinaba leitaba sina. Ipu khoisu haifam tawfam khangdre. Nongban ga lamba paba yaba mi ama ay pigi. Mabu yananaba amukta ipu nangangnabiyu. Adudi yamna phaine Majai bema. Kadai, mabu kadai da leibage. Tu, ada miyamgi tungda Pizaw induna lepliba nupa si ubra. Phagani Majai bema. Ibungo, Kangjei ase yengba nungaitre. Ibungo su Kangjei ase amukta yaubiyu. Ipu, mapangal mathawna leiraba iyamba singna sanabada yengba nungaitraga. Karisu leitraba aina yauraga. Karibu hena nungaidawribano. Nongban panjin chankre! Nongban panjin chankre! Khunka na panjin nama susan kibasida. Khunthaki Kangjei roising ase. Magi lamba panaduna sanagadaba kire. Khunthaki Kangjei rel. Tari namoy jamba se. Ahal loiduna pangal mayeng tarabanine. Nongban ga lamba pachebada mangaire. Kumhay nungainaba amuktadi yaubiyuga baibungo. Haijade chingoi na jabani. Yaubudi yauzage. Nungaijare dadudia. Khunthaki Kangjei rel. Tari namoy jamba koktok sarage. Sarai setpiramu Kangjei lauzarukige. Kangjei yauzare.